2025 Tangkhul Baptist Church National Game Villageꯅ ꯈ꯭ꯔꯤꯁꯃꯥꯁꯀꯤ ꯀꯦꯔꯣꯜ ꯆꯠꯄꯗ ꯑꯣꯖꯥ ꯋꯤꯂꯤꯕꯧ ꯅꯤꯋꯥꯏꯒꯤ ꯏꯃꯨꯡꯅꯁꯨ ꯑꯩꯈꯣꯏ ꯆꯔꯆꯇ ꯔꯨꯄꯤꯁ 1000 ꯑꯃꯁꯨꯡ ꯁ꯭ꯋꯤꯠ ꯄꯦꯀꯦꯠ ꯑꯃꯁꯦ ꯗꯥꯟ ꯇꯧꯖꯔꯤ꯫ ꯑꯩꯈꯣꯏ ꯒꯦꯝ ꯚꯤꯂꯦꯖꯀꯤ ꯇꯥꯡꯈꯨꯜ ꯕꯦꯞꯇꯤꯁ ꯆꯔꯆꯅꯁꯨ ꯅꯨꯡꯉꯥꯏꯕ ꯐꯣꯡꯗꯣꯛꯆꯔꯤ ꯑꯃꯁꯨꯡ ꯑꯩꯈꯣꯏꯅ ꯂꯥꯛꯏꯕꯁꯤ ꯏꯁꯣꯔꯒꯤ ꯊꯧꯖꯥꯜ ꯄꯨꯔꯒ ꯂꯥꯛꯄꯅꯤ꯫ ꯑꯗꯨꯅ ꯃꯇꯩ ꯃꯅꯥꯎ ꯅꯨꯡꯁꯤ ꯆꯥꯟꯅꯅ ꯂꯩꯕ ꯑꯣꯏꯁꯅꯨ, ꯑꯅꯥ ꯑꯌꯦꯛ ꯏꯃꯨꯡ ꯂꯩꯇꯕ ꯑꯣꯏꯁꯅꯨ, ꯇꯧꯔꯨꯕ ꯈꯨꯗꯤꯡ, ꯕꯤꯖꯤꯅꯦꯁ ꯑꯣꯏꯒꯦꯔꯥ, ꯄ꯭ꯂꯥꯟ ꯁꯦꯝꯃꯤꯕ ꯈꯨꯗꯤꯡ ꯃꯥꯏ ꯄꯥꯛꯄ ꯑꯣꯏꯁꯅꯨ ꯑꯃꯁꯨꯡ ꯂꯥꯛꯏꯕ ꯆꯍꯤ ꯑꯅꯧꯕꯁꯤ Happy with! Joy! Happy with! Joy! Happy with! Joy!